ꯈꯥꯉꯕꯣꯛ ꯑꯋꯥꯡ ꯑꯄꯔ ꯄ꯭ꯔꯥꯏꯃꯥꯔꯤ ꯁ꯭ꯀꯨꯜꯒꯤ ꯑꯣꯖꯥ ꯊꯣꯉꯥꯝ ꯖꯣꯏꯆꯟꯗ꯭ꯔ ꯇ꯭ꯔꯥꯟꯁꯐꯔ ꯊꯥꯈꯤꯕ ꯌꯥꯔꯣꯏ ꯍꯥꯏꯕ ꯗꯤꯃꯥꯟꯗ ꯁ꯭ꯀꯨꯜ ꯑꯁꯤꯒꯤ ꯃꯍꯩꯔꯣꯏꯁꯤꯡꯅ ꯈꯣꯡꯖꯪ ꯆꯪꯁꯤꯟꯈ꯭ꯔꯦ꯫ ꯈꯣꯡꯖꯪ ꯑꯗꯨꯕꯨ ꯁꯧꯒꯠꯂꯗꯨꯅ School Management and Development Committee, SMDCꯒꯤ ꯃꯤꯍꯨꯠꯁꯤꯡ ꯑꯃꯗꯤ ꯄꯦꯔꯦꯟꯠꯁ ꯀꯃꯤꯇꯤꯅꯁꯨ ꯁ꯭ꯀꯨꯜꯒꯤ ꯊꯣꯡ ꯂꯣꯟꯁꯤꯟꯗꯨꯅ ꯈꯣꯡꯖꯪ ꯆꯪꯁꯤꯟꯈꯤ꯫ ꯈꯣꯡꯖꯪ ꯑꯗꯨꯗ ꯁꯔꯨꯛ ꯌꯥꯈꯤꯕ SMDCꯒꯤ ꯃꯦꯝꯕꯔ ꯑꯦꯂꯥꯡꯕꯝ ꯔꯥꯁꯤꯀꯨꯃꯥꯔꯅ ꯍꯥꯏ, ꯊꯧꯕꯥꯜ ꯗꯤꯁꯇ꯭ꯔꯤꯛꯀꯤ ꯈꯥꯉꯕꯣꯛꯇ ꯂꯩꯕ ꯁ꯭ꯀꯨꯜ ꯑꯁꯤꯗ ꯁꯣꯁꯤꯌꯦꯜ ꯁꯥꯏꯟꯁꯀꯤ ꯑꯣꯖꯥ ꯂꯩꯇꯕꯗꯒꯤ ꯑꯣꯖꯥ ꯖꯣꯏꯆꯟꯗ꯭ꯔ ꯑꯁꯤ ꯃꯐꯝ ꯑꯁꯤꯗ ꯌꯨꯇꯤꯂꯥꯏꯖ ꯇꯧꯔꯛꯈꯤꯕꯅꯤ꯫ ꯁ꯭ꯀꯨꯜ ꯑꯁꯤꯗ ꯃꯍꯥꯛꯅ ꯂꯥꯛꯄꯗꯒꯤ ꯁ꯭ꯀꯨꯜ ꯑꯁꯤ ꯐꯒꯠꯍꯟꯅꯕ ꯊꯕꯛ ꯊꯧꯔꯝ ꯀꯌꯥ ꯇꯧꯕ ꯈꯛꯇ ꯅꯠꯇꯅ ꯃꯍꯩꯔꯣꯏꯁꯤꯡꯒꯤꯗꯃꯛ ꯌꯥꯝꯅ ꯀꯟꯅ ꯍꯣꯠꯅꯗꯨꯅ ꯂꯥꯛꯂꯤ꯫ ꯑꯗꯨꯕꯨ ꯃꯍꯥꯛꯅ ꯁ꯭ꯀꯨꯜ ꯑꯁꯤꯗ ꯂꯥꯛꯄ ꯏꯀꯨꯏ ꯀꯨꯏꯗ꯭ꯔꯤꯉꯩꯗ ꯁꯣꯁꯤꯌꯦꯜ ꯁꯥꯏꯟꯁ ꯑꯣꯖꯥ ꯑꯃ ꯊꯥꯔꯛꯇ꯭ꯔꯤꯉꯩꯗ ꯃꯍꯥꯛꯄꯨ ꯑꯇꯣꯞꯄ ꯁ꯭ꯀꯨꯜꯗ ꯑꯃꯨꯛ ꯊꯥꯈꯤꯕ ꯍꯥꯏꯕꯁꯤ ꯁ꯭ꯀꯨꯜ ꯑꯁꯤꯕꯨ ꯃꯨꯊꯠꯅꯕ ꯍꯣꯠꯅꯕꯅꯤ ꯍꯥꯏꯅ ꯂꯧꯗꯕ ꯉꯝꯂꯣꯏ꯫ ꯃꯔꯝ ꯑꯗꯨꯅ ꯃꯔꯤ ꯂꯩꯅꯕꯁꯤꯡꯅ ꯃꯍꯥꯛꯀꯤ ꯇ꯭ꯔꯥꯟꯁꯐꯔ ꯑꯣꯔꯗꯔ ꯑꯁꯤ ꯀꯛꯇ꯭ꯔꯤꯕ ꯐꯥꯎꯕ ꯁ꯭ꯀꯨꯜ ꯑꯁꯤ ꯊꯤꯡꯖꯤꯜꯂꯒꯅꯤ ꯍꯥꯏꯈꯤ꯫ ꯑꯣꯖꯥ ꯖꯣꯏꯆꯟꯗ꯭ꯔ ꯑꯁꯤ, ꯃꯍꯥꯛ ꯑꯁꯤ ꯍꯧꯖꯤꯛ ꯌꯨꯇꯤꯂꯥꯏꯖꯦꯁꯟ ꯑꯁꯤꯗ ꯇꯧꯔꯝꯕꯗꯒꯤ ꯁꯃꯔꯥꯝꯗ ꯌꯨꯇꯤꯂꯥꯏꯖꯦꯁꯟ ꯆꯠꯈꯤꯕꯁꯦ ꯑꯩꯈꯣꯏ ꯄꯦꯔꯦꯟꯠꯁ ꯀꯃꯤꯇꯤ, SMC committee, ꯑꯗꯒꯤ ꯑꯉꯥꯡꯁꯤꯡ ꯑꯩꯈꯣꯏ ꯄꯨꯟꯅ ꯌꯥꯅꯤꯡꯗꯦ꯫ ꯃꯍꯥꯛ ꯌꯥꯅꯤꯡꯗꯕꯒꯤ ꯃꯔꯝꯁꯤ ꯁ꯭ꯀꯨꯜꯁꯤꯗ ꯃꯥ ꯍꯦꯛ ꯂꯥꯛꯄꯗꯒꯤ ꯃꯥꯅ ꯁ꯭ꯀꯨꯜꯁꯤꯗ ꯀꯠꯊꯣꯛꯄꯒ ꯂꯣꯏꯅꯅ ꯇꯣꯉꯥꯟ ꯇꯣꯉꯥꯟꯕ ꯁꯕꯖꯦꯛꯁꯤꯡ ꯃꯥꯅ ꯇꯥꯛꯄꯤꯕ, ꯑꯗꯨꯒ ꯍꯥꯌꯔ ꯀ꯭ꯂꯥꯁꯇ ꯑꯩꯈꯣꯏ ꯀꯟꯁꯔꯟ ꯁꯕꯖꯦꯛ ꯂꯩꯇꯕꯗꯒꯤ ꯃꯍꯥꯛꯅ ꯇꯥꯛꯄꯤꯗꯅ ꯁꯥꯏꯟꯁ ꯑꯃꯗꯤ ꯁꯣꯁꯤꯌꯦꯜ ꯁꯥꯏꯟꯁꯁꯤ ꯇꯥꯛꯄꯤꯗꯨꯅ ꯂꯥꯛꯄꯅꯤ꯫ ꯍꯧꯖꯤꯛ ꯑꯃꯨꯛ ꯃꯥꯁꯤ ꯑꯇꯝꯅꯅ ꯃꯥꯁꯤ ꯁꯃꯔꯥꯝꯗ ꯑꯃꯨꯛ ꯌꯨꯇꯤꯂꯥꯏꯖꯦꯁꯟ ꯊꯥꯈꯤꯕ ꯍꯥꯏꯁꯦ ꯁ꯭ꯀꯨꯜꯁꯤ ꯁꯤꯅꯅꯕ ꯑꯆꯧꯕ ꯃꯔꯝ ꯑꯃ ꯑꯣꯏꯔꯦ꯫ ꯑꯗꯨꯅ ꯍꯥꯏꯔꯤꯕ ꯑꯣꯖꯥꯁꯦ ꯑꯊꯨꯕ ꯃꯇꯝꯗ ꯃꯥꯒꯤ ꯌꯨꯇꯤꯂꯥꯏꯖꯦꯁꯟ ꯁꯃꯔꯥꯝꯗ ꯊꯥꯕꯁꯦ ꯀꯛꯄꯤꯗ꯭ꯔꯒꯗꯤ ꯑꯩꯈꯣꯏ ꯁ꯭ꯀꯨꯜ ꯑꯁꯦ ꯃꯇꯝ ꯀꯛꯇꯅ ꯕꯣꯏꯀꯣꯠ ꯇꯧꯗꯨꯅ ꯑꯩꯈꯣꯏ ꯊꯣꯡ ꯂꯣꯟꯁꯤꯟꯖꯔꯒ ꯑꯩꯈꯣꯏ ꯁ꯭ꯀꯨꯜ ꯀꯥꯖꯔꯔꯣꯏ꯫